ꯆꯦꯝꯆꯥ ꯃꯤꯑꯣꯏꯕ ꯑꯩꯈꯣꯏꯒꯤ ꯄꯨꯟꯁꯤꯁꯦ ꯅꯨꯡꯁꯤꯗ꯭ꯔꯥ? ꯉꯁꯤ ꯍꯔꯥꯎꯅ ꯄꯨꯜꯂꯕꯁꯨ ꯅꯣꯡꯃ ꯅꯠꯇ꯭ꯔꯒ ꯅꯣꯡꯃꯗꯤ ꯑꯩꯈꯣꯏ ꯂꯣꯏꯅ ꯀꯥꯏꯅꯈꯤꯅꯤꯀꯣ. ꯅꯣꯏ ꯀꯥꯏꯅꯕꯒꯤ ꯃꯩꯆꯥꯛꯇꯣ ꯑꯩꯅ ꯀꯨꯏꯅ ꯈꯥꯡꯕꯗꯤ ꯉꯝꯃꯣꯏ. ꯑꯗꯨꯅ ꯑꯩ ꯍꯥꯟꯅ ꯆꯠꯈꯤꯒꯦꯀꯣ ꯆꯦꯝꯆꯥ. ꯂꯝꯂꯥꯡꯕꯤꯅꯤ ꯍꯥꯏꯕꯤꯅꯨꯀꯣ ꯄꯨꯟꯁꯤꯟꯕꯤꯔꯣ ꯑꯩꯕꯨ ꯅꯪꯅ. ꯅꯃꯥꯒꯤ ꯊꯧꯔꯝꯗꯣ ꯅꯪꯁꯨ ꯌꯥꯎꯅ ꯌꯨꯝꯗ ꯄꯨꯟꯅ ꯀꯠꯁꯦꯅ ꯅꯃꯥꯅ ꯍꯥꯏꯕꯗꯒꯤ ꯅꯪꯕꯨ ꯂꯧ ꯂꯥꯛꯏꯅꯤ. ꯂꯥꯛꯑꯣ ꯂꯣꯏꯁꯤꯜꯂꯣ. ꯆꯠꯁꯤ ꯂꯥꯛꯑꯣ. ꯀꯅꯥꯅꯣ ꯅꯃꯥꯗꯤ? ꯍꯥ? ꯑꯩꯅ ꯉꯥꯛꯄꯤꯕ ꯅꯪ ꯃꯗꯨꯅ ꯌꯥꯔꯗ꯭ꯔꯣ? ꯑꯩꯅ ꯉꯥꯛꯄꯤꯕꯗꯨꯅ ꯂꯩꯈꯤꯗ꯭ꯔꯕ ꯑꯩꯒꯤ ꯏꯃꯥꯗꯨꯅ ꯄꯦꯜꯂꯗ꯭ꯔꯣ? ꯑꯩꯅ ꯅꯪ ꯉꯥꯛꯄꯤꯕ ꯄꯥꯝꯃꯒꯗꯤ ꯂꯥꯏꯔꯝꯂꯦꯟꯗ ꯂꯩꯈ꯭ꯔꯕ ꯑꯩꯒꯤ ꯏꯃꯥꯗꯣ ꯃꯉꯣꯟꯗ ꯆꯠꯂꯒ ꯅꯪ ꯂꯥꯜꯂꯦ ꯍꯥꯏꯖꯧꯑꯣ. ꯃꯇꯝꯗꯨꯗ ꯑꯩꯒꯤ ꯏꯃꯥꯅ ꯉꯥꯛꯄꯤꯔꯦ ꯍꯥꯏꯔꯀꯥꯟꯗ ꯑꯩ ꯅꯪ ꯍꯥꯏꯗꯨ ꯌꯥꯒꯦ. ꯅꯪꯗꯤ? ꯀꯩꯁꯨ ꯂꯩꯅꯗꯦ ꯁꯥꯔ. ꯑꯗꯨꯒ ꯂꯦꯇꯔꯁꯤꯅ ꯀꯔꯤ? ꯍꯥ? ꯂꯦꯇꯔꯁꯤꯅ ꯀꯩꯅꯣ? ꯐꯦꯁꯟ ꯁꯣ ꯌꯥꯝ ꯅꯨꯡꯉꯥꯏꯅꯤꯅꯦ ꯑꯗꯨꯗꯤ. ꯑꯗꯣ ꯄꯥꯗ ꯌꯥꯗꯦ ꯍꯥꯏꯕ ꯂꯩꯕ꯭ꯔꯣ? ꯑꯩꯗꯤ ꯃꯣꯏꯒ ꯄꯥꯕ ꯌꯥꯝ ꯇꯜꯂꯦ. ꯄꯤꯕꯥ ꯅꯪꯒ ꯑꯣꯏꯅ ꯄꯥꯁꯤ ꯌꯥꯕ ꯅꯠꯇ꯭ꯔꯣ? ꯑꯁꯤ ꯑꯅꯤꯁꯤꯗ ꯍꯪꯉꯣ. ꯅꯣꯏꯅꯤꯅꯔꯥ? ꯅꯠꯇꯦꯗ. ꯅꯪꯒꯤ ꯈꯨꯏ ꯑꯊꯤꯕꯗꯨ ꯑꯩꯅ ꯈꯪꯉꯔꯣꯏꯁꯤꯅꯦ ꯍꯥ? ꯅꯪꯒꯤ ꯈꯨꯏ ꯑꯊꯤꯕꯗꯨ ꯑꯩꯅ ꯈꯪꯉꯔꯣꯏꯁꯤꯅꯦꯕ. ꯃꯩꯅꯧꯕꯤꯒꯤ ꯃꯅꯥꯛꯇ ꯄꯨꯁꯟꯅꯕ ꯑꯣꯏꯔꯦ. ꯑꯗꯨꯒ ꯃꯩꯅꯧꯕꯤꯅ ꯑꯩꯉꯣꯟꯗ ꯑꯃꯨꯛ ꯇꯥꯏꯅꯅꯕ. ꯅꯪꯁꯦ ꯑꯩꯈꯣꯏ ꯂꯦꯡꯒꯥ ꯑꯣꯏꯖꯔꯁꯨꯅꯦ ꯀꯣꯂꯦꯖꯁꯤꯗꯗꯤ ꯑꯩꯁꯦ ꯅꯪꯒꯤ ꯁꯦꯅꯤꯌꯔꯅꯤ ꯈꯪꯉꯕ? ꯃꯤ ꯎꯁꯤꯠꯇꯕ ꯌꯥꯝ ꯇꯧꯔꯛꯀꯅꯣ. ꯑꯩ ꯆꯠꯂꯦ. ꯅꯣꯏ ꯊꯣꯛꯄ ꯇꯧꯍꯧꯔꯣ. ꯁꯝꯆꯥ ꯆꯦ ꯌꯣꯍꯦꯟꯖꯤꯗꯤ ꯃꯩ ꯍꯧꯒꯩ ꯁꯥꯎꯔ ꯆꯠꯈ꯭ꯔꯦ. ꯈꯠꯅꯔꯦ ꯋꯥꯈꯜꯒ ꯊꯃꯣꯏꯒ ꯑꯩꯒꯤ ꯈꯥꯡꯂꯒꯦ ꯄꯤꯔꯒꯦ ꯑꯌꯥꯕ ꯊꯃꯣꯏꯅ ꯅꯨꯡꯁꯤꯒꯦ ꯅꯥꯆꯣꯝꯁꯤ ꯄꯤꯔꯒꯦ. Mainobi. Mainobi. Samcha, nang khara di henmalabani ko. Pharasu phatrasu senior amane. Khara respect utpadi phabani. ꯃꯄꯥ ꯑꯩꯒꯤ ꯁꯛ ꯐꯥꯎꯕ ꯌꯦꯡꯅꯤꯡꯗꯅ ꯂꯩꯈ꯭ꯔꯒ ꯀꯔꯤꯅꯣ ꯑꯩ ꯁꯤ ꯇꯧꯗꯣꯏꯁꯤꯕꯣ? ꯆꯤꯛꯅ ꯄꯥꯜꯂꯤꯕ ꯑꯩꯈꯣꯏꯒꯤ ꯁꯦꯡꯂꯕ ꯌꯨꯝꯕꯥꯟꯁꯦ ꯃꯔꯨ ꯐꯨꯛꯅ ꯍꯨꯟꯗꯣꯛꯀꯦ ꯈꯟꯕꯤꯒꯅꯨ ꯇꯥꯃꯣ. ꯑꯕꯦꯝꯃ, ꯅꯪ ꯑꯩꯕꯨ ꯋꯥꯍꯟꯒꯅꯨ. ꯄꯨꯝꯅꯃꯛ ꯅꯪꯉꯣꯟꯗ ꯂꯩꯔꯕꯅꯤ. ꯑꯩꯅ ꯐꯨꯜ ꯔꯦꯁꯄꯦꯛꯇ ꯆꯦꯝꯆꯥꯅ ꯀꯧꯔꯕꯅꯤꯅ ꯆꯦꯝꯆꯥꯅꯁꯨ ꯑꯩꯕꯨ ꯌꯥꯝ ꯅꯨꯡꯁꯤꯅ ꯌꯥꯝꯕꯨꯡꯆꯥꯅ ꯀꯧꯕꯤꯌꯨꯀꯣ. ꯉꯁꯤ ꯅꯪꯅ ꯂꯪꯊꯣꯛꯂꯤꯕ ꯈꯨꯗꯣꯜꯁꯦ
ꯑꯩꯒꯤ ꯄꯨꯟꯁꯤꯁꯤꯗ ꯑꯃꯨꯛꯇꯪ ꯑꯣꯏꯔꯕꯁꯨ ꯐꯪꯖꯔꯕꯗꯤ ꯈꯟꯗꯨꯅ ꯂꯥꯏꯅꯤꯡ ꯑꯣꯏꯖꯔꯤꯕꯅꯤ. ꯃꯥꯕꯨ ꯑꯩꯒꯤ ꯑꯣꯏꯗꯕ ꯌꯥꯗꯦ ꯍꯥꯏꯕ ꯋꯥꯈꯜꯗꯨꯗꯤ ꯑꯩ ꯀꯩꯁꯨ ꯈꯟꯗꯦꯗ. ꯑꯗꯨꯒ ꯖꯦꯝꯁꯥꯅ ꯑꯩ ꯅꯨꯡꯁꯤꯔꯝꯒꯅꯤ ꯍꯥꯏꯕ ꯋꯥꯈꯜꯗꯨꯁꯨ ꯑꯩ ꯈꯟꯗꯦꯗ. ꯅꯃꯥꯅꯁꯨ ꯃꯇꯝ ꯍꯦꯟꯈꯤꯗꯧꯔꯦ ꯑꯗꯨꯅꯦ ꯄꯥꯈꯠꯄꯅ ꯂꯣꯏꯔꯕꯅꯤ. ꯑꯩꯈꯣꯏ ꯃꯥꯁꯤꯁꯨ ꯄꯥꯕꯨꯡꯗꯁꯨ ꯍꯥꯏꯔꯛꯏꯔꯣ ꯑꯩꯈꯣꯏ ꯃꯥꯅ? ꯑꯩꯈꯣꯏꯅ ꯁꯛ ꯈꯔ ꯊꯤꯕꯁꯤꯗ ꯄꯥꯈꯠꯂꯤꯔꯣ? ꯑꯗꯨꯏ ꯅꯠꯇꯦꯗ ꯁꯥꯔ. ꯅꯪ ꯃꯇꯥꯡꯗ ꯃꯤꯒ ꯈꯠꯅꯕ ꯌꯥꯎ ꯃꯥꯜꯂꯦꯅꯦ. ꯅꯪꯕꯨ ꯅꯨꯄꯥꯒ ꯀꯣꯏꯔꯕ꯭ꯔꯕ? ꯀꯣꯏꯗꯤꯌꯦ ꯁꯥꯔ. ꯋꯥꯏ! ꯃꯇꯨꯡ ꯃꯅꯥꯎ ꯅꯪꯅ ꯃꯩꯅꯧꯕꯤꯒꯤ ꯃꯔꯝꯗ ꯑꯗꯨꯒꯨꯝꯕ ꯋꯥ ꯑꯃ ꯍꯦꯛ ꯍꯥꯏꯔꯛꯑꯕ ꯏꯔꯤꯛ ꯑꯩꯅ ꯀꯩꯗꯧꯔꯛꯀꯦ? ꯑꯗꯨ ꯅꯠꯇ꯭ꯔꯒꯁꯨ ꯃꯥꯏꯗꯨꯗꯪ ꯑꯣꯏꯔꯁꯨ ꯅꯣꯡꯈꯠꯄꯤꯔꯛꯄꯗꯤ ꯐꯕꯅꯤꯉꯣ. ꯑꯃꯨꯛꯇꯪ ꯑꯣꯏꯔꯁꯨ. ꯃꯃꯥꯒ ꯀꯥꯏꯅꯈ꯭ꯔꯕ ꯃꯇꯨꯡ ꯃꯄꯥꯅ ꯁꯨꯛꯌꯦꯡ ꯌꯦꯡꯁꯤꯟꯕꯤꯗꯕꯗꯒꯤꯅꯦ ꯔꯦꯟꯇ ꯑꯗꯨꯝ ꯂꯩꯔꯒꯅꯦ ꯃꯁꯥꯒꯤ ꯉꯝꯖꯕ ꯍꯣꯠꯅꯖꯔꯒ ꯑꯗꯨꯝ ꯂꯩꯕꯅꯦ. ꯃꯁꯤꯒꯤ ꯊꯧꯗꯣꯛꯁꯦ ꯑꯩꯗꯤ ꯃꯥꯅ ꯇꯧꯔꯝꯒꯅꯤ ꯍꯥꯏꯕ ꯊꯥꯖꯗꯦ. ꯃꯩꯅꯧꯕꯤ, ꯅꯪ ꯁꯔꯥꯏ ꯇꯝꯕꯒ ꯊꯦꯡꯅꯔꯗꯤ ꯃꯥꯅ ꯅꯪ ꯐꯖꯅ ꯁꯦꯝꯕꯤꯔꯅꯤ. ꯃꯥꯅ ꯁꯦꯝꯕꯤꯕ ꯃꯤꯁꯤꯡꯁꯦ ꯊꯕꯛ ꯑꯆꯧ ꯑꯆꯧꯕ ꯇꯧꯋꯦ ꯍꯥꯏꯕꯅꯦ. ꯃꯩꯅꯧꯕꯤ, ꯏꯔꯤꯛꯀ ꯈꯥꯕꯒ ꯅꯪꯒꯤ ꯃꯔꯝꯗ ꯈꯠꯅꯕꯒꯤ ꯄ꯭ꯔꯤꯟꯁꯤꯄꯥꯜ ꯀꯥꯗ ꯀꯧꯈꯠꯈ꯭ꯔꯦ. ꯑꯁꯦꯡꯕꯩꯔꯣ? ꯀꯩꯅꯣ ꯍꯥꯏꯁꯤꯕꯣ? ꯑꯝꯇ ꯆꯧꯁꯤ ꯂꯥꯛꯑꯣ. ꯅꯪ ꯅꯣꯏ ꯍꯥ ꯅꯣꯏ ꯃꯉꯥꯏꯔꯦ ꯐꯥꯎꯔꯤꯁꯦ ꯍꯥ ꯀꯣꯂꯦꯖꯇ ꯅꯣꯏ ꯈꯠꯅꯐꯝꯗꯣ ꯍꯥ ꯃꯥꯅ ꯁꯤꯗ ꯌꯦꯟ ꯊꯣꯡꯗꯦꯅ ꯀꯞꯄꯒ ꯂꯩꯔꯝꯃꯦꯅꯦ ꯁꯤ. ꯀꯞꯄꯨ. ꯅꯃꯥ ꯅꯄꯥꯅꯗꯤ ꯉꯟꯅ ꯊꯥꯗꯣꯛꯑꯝꯃꯒ ꯆꯠꯈ꯭ꯔꯕꯅꯤꯅ ꯑꯍꯜ ꯑꯣꯏꯔꯕ ꯅꯕꯣꯛ ꯑꯩꯅ ꯅꯅꯤꯡ ꯊꯨꯡꯍꯟꯗ꯭ꯔꯦ ꯈꯜꯂꯒ ꯀꯞꯄꯤ ꯅꯠꯇ꯭ꯔꯣ? ꯀꯞꯄꯨ. ꯈꯣꯏꯕꯣꯛꯁꯤꯗꯤ ꯌꯦꯟꯗꯨꯗꯤ ꯉꯔꯥꯡ ꯆꯥꯒꯦ ꯍꯥꯏꯕꯅꯦ, ꯉꯁꯤ ꯅꯠꯇꯦ. ꯑꯗꯨꯒꯤ ꯀꯞꯄ ꯅꯠꯇꯦ ꯖꯣ. ꯑꯩꯒꯤ ꯐꯤꯛꯁꯟꯒꯤ ꯔꯣꯜꯁꯤꯒ ꯐꯅꯕꯨ ꯆꯥꯅꯔꯤꯅꯦ. ꯅꯣꯏ ꯑꯅꯤꯗꯤꯅꯦ ꯔꯤꯌꯦꯂꯤꯇꯤꯒꯤ ꯃꯤꯅꯦ. ꯅꯣꯏ ꯑꯅꯤꯗ ꯊꯣꯛꯑꯗꯤ ꯅꯕꯥꯅꯤꯒꯤ ꯃꯤꯡꯆꯠ ꯊꯤꯍꯧꯅꯤꯕ. ꯁꯤꯒꯤ ꯋꯥꯔꯤꯁꯦ ꯁ꯭ꯋꯥꯏ ꯁꯨꯝ ꯂꯣꯏꯁꯜꯂꯁꯦꯕ. ꯌꯥꯝ ꯇꯥꯅꯤꯡꯗ꯭ꯔꯦ ꯑꯩ. ꯅꯆꯤꯟ ꯊꯤꯅꯣ. ꯅꯣꯏ ꯅꯨꯡꯗꯥꯡꯗꯪ ꯊꯦꯡ ꯍꯜꯂꯛꯄꯁꯦ ꯑꯩ ꯈꯪꯉꯛꯄ ꯀꯨꯏꯔꯕꯅꯤ. ꯃꯐꯝꯁꯤꯗ ꯂꯩꯁꯥꯕꯤ ꯑꯩꯅ ꯄꯥꯟꯅꯔꯤꯁꯦ ꯈꯪꯅ ꯂꯩꯀꯥꯏ ꯃꯃꯥꯡꯁꯤꯗ ꯑꯩꯕꯨ ꯆꯣꯞꯐꯪꯒꯤ ꯈꯜꯂꯤ ꯅꯠꯇ꯭ꯔꯣ? ꯃꯩꯅꯧꯕꯤ, ꯑꯥꯗꯩꯁꯤꯕꯨ ꯁꯝꯆꯥ ꯅꯠꯇ꯭ꯔꯣ? ꯌꯨꯝꯗꯅ ꯑꯃ ꯀꯣꯂꯦꯖꯇꯅ ꯑꯃꯅꯦꯅ. ꯃꯃꯥ ꯁꯤꯈ꯭ꯔꯕꯣ ꯍꯥꯏꯁꯦ? ꯑꯁ ꯀꯨꯏꯔꯦꯗ. ꯃꯄꯥꯁꯨ ꯑꯇꯣꯝꯕꯤ ꯑꯃ ꯂꯧꯔꯒꯅꯦ ꯑꯗꯨꯝ ꯂꯩꯈ꯭ꯔꯦ. ꯀꯀꯥꯗꯨꯅꯅꯦ ꯐꯣꯟ ꯑꯗꯨꯝ ꯇꯧꯔꯛꯑꯅꯤꯗꯅ ꯑꯗꯨꯒ ꯑꯩꯉꯣꯟꯗ ꯍꯪꯗꯣꯏꯕ. ꯑꯗꯨꯒ ꯑꯩꯅ ꯂꯥꯟꯈꯤꯕ ꯁꯣꯏꯈꯤꯕ ꯇꯥꯔꯁꯨ ꯁꯥꯔꯅ ꯉꯥꯛꯄꯤꯌꯨꯀꯣ. ꯑꯩ ꯁꯥꯔꯅ ꯍꯥꯏꯕ ꯋꯥꯗ ꯑꯃꯨꯛ ꯍꯟꯅ ꯃꯔꯩ ꯇꯧꯔꯔꯣꯏ. ꯀꯩꯒꯤ ꯊꯤꯡꯈꯤꯕꯅꯣ? ꯅꯪꯅ ꯍꯔꯥꯎꯅ ꯂꯩꯕꯗꯣ ꯑꯗꯨꯃꯥꯏꯅ ꯑꯗꯨꯝ ꯂꯩꯍꯜꯂꯗꯣꯏꯅꯦ. ꯌꯨꯍꯦꯟ, ꯅꯪꯅ ꯑꯩꯒꯤꯗꯃꯛ ꯀꯠꯊꯣꯛꯂꯤꯕ ꯄꯨꯝꯅꯃꯛ ꯑꯩ ꯈꯪꯉꯦ. ꯑꯗꯨꯕꯨ ꯍꯟꯗꯛꯀꯤ ꯃꯄꯣꯛꯁꯤꯗꯗꯤ ꯃꯄꯨ ꯃꯥꯅ ꯅꯪꯒꯤꯗꯃꯛ ꯂꯦꯞꯄ ꯉꯝꯅꯅꯕ ꯃꯇꯝ ꯄꯤꯕꯤꯗ꯭ꯔꯦ. ꯅꯪꯒꯤ ꯕꯔꯊꯗꯦꯒꯤ ꯒꯤꯐꯠꯅꯦ. ꯅꯪꯅ ꯂꯪꯊꯣꯛꯑꯝꯕꯗꯣ ꯅꯤꯡꯁꯤꯡꯕ꯭ꯔꯥ? ꯈꯪꯗꯦꯗ. ꯐꯕ ꯐꯠꯇꯕ꯭ꯔꯥꯗꯤ ꯅꯨꯄꯤꯗꯤ ꯑꯅꯤ ꯂꯣꯜꯂꯤꯗꯅ. ꯑꯗꯣ ꯃꯃꯥ ꯇꯣꯃꯤꯗꯤ ꯐꯩ ꯍꯥꯏꯕ꯭ꯔꯣ? ꯉꯁꯤꯗꯤ ꯁꯝꯆꯥꯒꯤ ꯃꯔꯝꯗ ꯌꯥꯝ ꯀꯨꯞꯅ ꯍꯪꯉꯤꯗ. ꯑꯩꯈꯣꯏ ꯏꯔꯝꯗꯝꯁꯦ ꯀꯃꯥꯏꯅ ꯆꯥꯎꯈꯠꯇꯣꯏꯅꯣ? ꯍꯥ ꯑꯩꯉꯣꯟꯗꯔ ꯅꯪꯅ ꯍꯥꯏꯗꯣ? ꯑꯩ ꯋꯥ ꯍꯥꯏꯒꯦ ꯍꯥꯏꯔꯗꯤꯅꯦ ꯅꯨꯄꯥ ꯊꯣꯛꯅ ꯃꯥꯏꯒ ꯑꯣꯟꯁꯤꯟꯅꯔ ꯉꯥꯡꯅꯁꯦ. ꯇꯨꯡꯗ ꯋꯥꯊꯤ ꯉꯥꯡꯅꯕꯁꯦ ꯑꯩꯗꯤ ꯀꯌꯥ ꯍꯩꯅꯗꯦ. ꯊꯃꯣꯏꯗ ꯅꯥꯕ ꯅꯨꯡꯁꯤ ꯂꯩꯅꯥꯒ ꯑꯣꯏꯔꯖꯥꯠꯂꯣ? ꯍꯜꯂꯦ ꯑꯩꯕꯨ ꯅꯪꯒꯤ ꯅꯨꯡꯁꯤꯕꯗꯤ ꯄꯤꯕꯤꯗꯦ ꯅꯪꯅ ꯅꯨꯡꯁꯤꯕ ꯋꯥꯖꯔꯦ ꯊꯃꯣꯏ. ꯁꯥꯔꯅ ꯍꯥꯏꯕ ꯋꯥꯗ ꯑꯃꯨꯛ ꯍꯟꯅ ꯃꯔꯩ ꯇꯧꯔꯔꯣꯏ. ꯀꯩꯒꯤ ꯊꯤꯡꯈꯤꯕꯅꯣ? ꯅꯪꯅ ꯍꯔꯥꯎꯅ ꯂꯩꯕꯗꯣ ꯑꯗꯨꯃꯥꯏꯅ ꯑꯗꯨꯝ ꯂꯩꯍꯜꯂꯗꯣꯏꯅꯦ. ꯑꯗꯨꯒ ꯃꯔꯩ ꯇꯧꯔꯣꯏꯗꯤ ꯍꯥꯏꯒꯅꯨꯀꯣ. ꯃꯔꯩ ꯇꯧꯅꯤꯡꯉꯛꯄ ꯃꯇꯥꯡꯁꯨ ꯂꯥꯛꯀꯅꯤ. ꯀꯩꯕꯨꯅꯣ ꯁꯥꯔ?
ꯑꯃꯅ ꯌꯥꯝ ꯅꯨꯡꯁꯤꯅ ꯌꯥꯝ ꯄꯥꯝꯖꯅ ꯄ꯭ꯔꯤꯁꯤꯌꯁ ꯑꯣꯏꯕ ꯒꯤꯐ ꯑꯃ ꯄꯤ ꯇꯥꯔꯒꯗꯤ ꯑꯦꯄ꯭ꯔꯤꯁꯤꯌꯦꯠ ꯇꯧꯕꯁꯨ ꯈꯔ ꯈꯔ ꯇꯝꯁꯦ. ꯊꯦꯡꯛ ꯌꯨ ꯍꯥꯏꯕ ꯑꯃꯁꯨ ꯂꯩꯕꯅꯤ. ꯑꯩꯁꯨ ꯔꯦꯁꯄꯦꯛ ꯄꯤꯕ ꯈꯔ ꯈꯔ ꯇꯝꯃꯦꯗꯅ.